ꯊꯣꯏꯔꯤ꯫ ꯑꯩꯅ ꯄꯄꯥ ꯍꯪꯉꯅꯤꯗ꯫ ꯅꯪꯅ ꯕ꯭ꯂꯦꯁꯤꯁꯦ ꯂꯤꯞꯁ ꯐꯣꯏꯔꯤ ꯁꯨꯃꯥꯏꯅ ꯑꯃ ꯈꯤꯇꯪ ꯍꯥꯏꯌꯣ꯫ ꯑꯩꯅ ꯄꯄꯥ ꯍꯪꯉꯅꯤꯅ, ꯑꯗꯨꯒ ꯅꯪꯅ ꯕ꯭ꯂꯦꯁꯤꯁꯦ ꯁꯤ ꯂꯤꯞ ꯐꯣꯏꯔꯤ ꯍꯥꯏꯌꯣ꯫ ꯀꯃꯥꯏꯅꯅꯣ ꯍꯩꯇ꯭ꯔꯦꯕ? ꯄꯄꯥꯁꯦ ꯐꯖꯅ ꯇꯥꯛꯑꯣ꯫ ꯕꯤꯒ ꯅꯝꯃꯅꯨ꯫ ꯍꯜꯂꯣ ꯃꯌꯥꯝ, ꯄꯄꯥꯁꯦ ꯊꯕꯛ ꯇꯧꯔꯤꯁꯤꯗꯅ, ꯃꯃꯥꯅ ꯊꯕꯛ ꯇꯧꯔꯤꯁꯤꯗ, ꯑꯁꯣꯝꯗ, ꯑꯗꯨꯒ ꯑꯩꯅ ꯕ꯭ꯂꯦꯁꯤꯅ ꯚꯤꯗꯤꯑꯣ ꯅꯝꯃꯤ꯫ ꯕ꯭ꯂꯦꯁꯤꯅ ꯚꯤꯗꯤꯑꯣ ꯅꯝꯃꯤ꯫ ꯃꯌꯥꯝꯁꯤ ꯅꯨꯡꯉꯥꯏꯕ꯭ꯔꯣ? ꯑꯩꯈꯣꯏꯁꯨ ꯅꯨꯡꯉꯥꯏꯔꯤ ꯄꯣꯠ ꯊꯥꯕꯁꯦ꯫ ꯇꯨ, ꯁꯤꯗꯅ ꯃꯌꯥꯝ ꯁꯤꯗꯅ ꯍꯪꯒꯥꯝ ꯃꯌꯥꯝ ꯍꯧꯔꯦ꯫ ꯑꯗꯨꯒ ꯄꯥꯛꯀꯤꯁꯦ ꯍꯪꯒꯥꯝ ꯆꯥꯈ꯭ꯔꯦ ꯑꯩꯈꯣꯏꯅ꯫ ꯑꯩꯅ ꯀꯩꯅꯣꯝ ꯍꯥꯏꯔꯛꯀꯦ ꯇꯧꯕ꯫ ꯁꯤꯒꯤ ꯕꯣꯔꯥ ꯈꯥꯎꯁꯤꯗꯗꯤ ꯕꯣꯔꯥ ꯈꯥꯎꯁꯦ ꯃꯥ ꯍꯥꯏꯔꯒ ꯑꯩꯁꯦ, ꯑꯗꯨꯒ ꯑꯩꯁꯦ ꯃꯌꯥꯝꯗꯤ ꯀꯩꯗꯧꯔꯤꯒꯦ? ꯑꯩꯈꯣꯏꯗꯤ ꯀꯩꯗꯧꯔꯤꯒꯦ ꯈꯪꯗꯦ ꯑꯩꯁꯨ꯫ ꯑꯩꯈꯣꯏꯁꯨ, ꯑꯗꯨꯒ ꯑꯩꯈꯣꯏꯁꯨ ꯄꯣꯠ ꯊꯥꯔꯦ꯫ ꯃꯣꯏꯁꯨ ꯄꯣꯠ ꯊꯥꯔꯤꯕ ꯃꯌꯥꯝꯁꯨ ꯑꯩꯈꯣꯏꯁꯨ ꯄꯣꯠ ꯊꯥꯔꯤ꯫ ꯃꯣꯏꯁꯦ ꯋꯥꯔꯤ ꯁꯥꯟꯅꯔꯒ ꯂꯩꯔꯤ ꯁꯤꯗ ꯁꯣꯝꯗ ꯁꯨꯂꯥꯅ꯫ ꯐꯖꯅ ꯐꯨꯝꯖꯤꯜꯂꯒ ꯑꯁ꯭ꯋꯥꯏꯗ ꯑꯗꯨꯝ ꯊꯝꯃꯁꯨ ꯌꯥꯅꯤꯌꯦ꯫ ꯈꯥꯃꯦꯟ ꯑꯈꯥꯕꯤꯁꯦ ꯍꯧꯍꯜꯂꯒꯦ ꯃꯣꯏꯁꯦ꯫ ꯃꯌꯥꯝ꯫ ꯂꯩꯕꯥꯛꯁꯤ ꯁꯤ ꯃꯊꯛꯁꯤꯗ ꯑꯗꯨꯝ ꯇꯧꯔꯁꯨ ꯍꯌꯦꯡ ꯀꯣꯟꯅ ꯐꯨꯛꯇꯠꯈꯤꯗꯧꯅꯤꯅ ꯑꯗꯨꯝ ꯌꯥꯅꯦꯕ꯫ ꯁꯤꯗꯗꯤ ꯀꯣꯕꯤ ꯊꯝꯆꯦꯠ ꯍꯧꯔꯦ꯫ ꯑꯗꯨ ꯁꯤ ꯐꯖꯅ ꯁꯦꯡꯗꯣꯛꯑꯒ ꯊꯝꯆꯦꯠ ꯍꯣꯜꯂꯦ꯫ ꯌꯥꯟꯊꯣꯛꯑꯒ꯫ ꯍꯣꯜꯂꯦ꯫ ꯑꯩ ꯁꯤꯗ ꯑꯗꯨꯒ ꯁꯤꯗꯅ ꯍꯪꯒꯥꯝ ꯃꯆꯥ ꯍꯧꯔꯦ꯫ ꯑꯗꯨꯒ ꯊꯣꯏ, ꯄꯄꯥ ꯀꯩꯅꯣꯝ ꯎꯠꯀꯦ꯫ ꯀꯩ? ꯃꯌꯥꯝ, ꯑꯩꯈꯣꯏ ꯉꯁꯤ ꯚꯤꯗꯤꯑꯣꯗꯤ ꯊꯣꯏꯊꯣꯏꯅ ꯍꯧꯔꯕꯅꯤꯀꯣ꯫ ꯑꯗ ꯉꯁꯤ ꯑꯩ ꯃꯌꯥꯝꯗ ꯀꯩꯅꯣꯝ ꯎꯠꯂꯛꯀꯦ꯫ ꯑꯩꯈꯣꯏꯒꯤ ꯌꯦꯡꯉꯨ, ꯃꯌꯥꯝ ꯎꯕꯤꯔꯝꯃꯅꯤ꯫ ꯇꯨ, ꯕ꯭ꯂꯔ ꯆꯠꯂꯦ꯫ ꯃꯌꯥꯝ, ꯑꯩꯈꯣꯏꯒꯤ ꯅꯣꯡꯃꯪꯈꯥ ꯁꯦ ꯃꯄꯥꯟ ꯂꯥꯛꯑꯦꯀꯣ, ꯄꯥꯝꯕꯤ ꯑꯃꯈꯛ ꯊꯥꯕꯗꯣ꯫ ꯑꯗꯨꯅ ꯅꯣꯡꯃꯪꯈꯥ ꯐ꯭ꯔꯦꯁ ꯆꯥꯕ ꯐꯪꯉꯅꯤ, ꯌꯨꯝꯗꯩ ꯊꯥꯔꯛꯄ ꯅꯠꯇꯕꯗ꯫ ꯇꯣ, ꯑꯩꯅ ꯁꯤ ꯅꯣꯡꯃꯪꯈꯥ ꯃꯄꯥꯟꯁꯦ ꯑꯩꯈꯣꯏ ꯀꯩꯅꯣ ꯇꯧꯗ꯭ꯔꯤꯗꯅ, ꯑꯩꯅ ꯍꯥꯟꯅ ꯃꯃꯥꯡꯗ ꯃꯌꯥꯝꯗ ꯎꯠꯇ꯭ꯔꯤꯕꯅꯦꯕꯀꯣ, ꯃꯄꯥꯟ ꯁꯥꯠꯂꯦꯁꯦ꯫ ꯑꯗꯨꯗꯨꯅ ꯑꯩꯅ ꯉꯁꯤ ꯎꯠꯆꯔꯛꯏꯅꯦ꯫ ꯁꯤ ꯀꯣꯠꯂ ꯆꯥꯔꯁꯨ ꯍꯥꯎꯔꯦ, ꯀꯥꯡꯉꯧ ꯆꯥꯔꯁꯨ ꯍꯥꯎꯔꯦ, ꯃꯍꯤ ꯌꯥꯎꯗꯅ ꯊꯣꯡꯉꯒ ꯊꯨꯝꯌꯥꯛꯄꯤꯒ ꯊꯣꯡꯉ ꯆꯥꯕꯗꯨꯁꯨ ꯍꯥꯎꯔꯦ꯫ ꯁꯤꯁꯤꯅꯦ ꯑꯩꯅ ꯎꯠꯅꯤꯡꯗꯅ ꯎꯠꯂꯛꯏꯁꯦ꯫ ꯑꯁ, ꯂꯥꯡꯉꯤꯍꯦ ꯃꯣꯏ ꯑꯁ꯭ꯋꯥꯏꯒꯤ ꯀꯩꯅꯣꯁꯦ꯫ ꯃꯣꯏ ꯃꯈꯥꯗ ꯊꯕꯛ ꯁꯨꯔꯤꯕꯀꯣ, ꯃꯣꯏ ꯀꯥ ꯁꯦꯝꯖꯤꯟꯕꯒꯤ꯫ ꯑꯗꯣ ꯃꯌꯥꯝ, ꯑꯩ ꯀꯩꯅꯣꯅꯦ, ꯄꯣꯠ ꯃꯈꯣꯡ ꯌꯥꯜꯂꯝꯕꯅꯦ꯫ ꯁꯤꯗ ꯅꯄꯥꯛꯄꯤ ꯁꯣꯝꯒꯤꯁꯦ ꯃꯈꯣꯡ ꯌꯥꯟꯕ ꯂꯣꯏꯔꯦ꯫ ꯅꯄꯥꯛꯄꯤ ꯍꯧꯖꯤꯛ ꯌꯦꯡꯕ ꯅꯨꯡꯉꯥꯏꯔꯕꯅꯤꯀꯣ ꯃꯌꯥꯝ꯫ ꯑꯗꯨꯒ ꯅꯥꯀꯨꯞꯄꯤ ꯃꯆꯥꯁꯤꯡꯁꯤꯁꯨ ꯂꯣꯏ ꯌꯥꯟꯊꯣꯛꯄꯤꯔꯦ꯫ ꯑꯩ ꯉꯁꯥꯏ ꯌꯥꯜꯂꯤꯉꯩꯗꯗꯤ ꯅꯝꯕꯁꯦ ꯐꯔꯛ ꯇꯥꯅ ꯌꯥꯜꯂꯣ꯫ ꯑꯗꯨꯒ ꯇꯨ, ꯅꯥꯀꯨꯞꯄꯤꯁꯤꯡꯁꯨ ꯍꯧꯖꯤꯛ ꯈꯔ ꯈꯔ ꯆꯥꯎꯔꯛꯑꯦ, ꯂꯦꯟꯕ ꯃꯇꯝꯗꯤ ꯌꯧꯗ꯭ꯔꯤꯀꯣ, ꯋꯥꯠꯂꯤ꯫ ꯑꯗꯨꯁꯨ ꯈꯔ ꯆꯥꯎꯔꯛꯑꯦ꯫ ꯑꯗꯨꯒꯤ ꯀꯣꯕꯤꯗꯨꯁꯨ ꯑꯩ ꯑꯗꯨ ꯎꯠꯂꯛꯀꯦ꯫ ꯀꯣꯕꯤꯁꯦ ꯇꯨ ꯃꯌꯥꯝ ꯐꯅꯌꯥꯝ ꯆꯥꯎꯔꯛꯑꯦ, ꯊꯥꯖꯗꯅ ꯑꯃꯈꯛ ꯍꯧꯕꯗꯣ꯫ ꯑꯃꯈꯛ ꯅꯠꯇꯦ, ꯁꯤ ꯄꯤꯀꯣꯛꯅ ꯂꯣꯏ ꯆꯥꯊꯣꯛꯎꯔꯕꯅꯦꯕ꯫ ꯄꯨꯡꯇꯦꯛ ꯇꯦꯛꯎꯔꯕꯅꯦ, ꯑꯗꯩ ꯆꯣꯡꯈꯠꯂꯛꯄ ꯀꯣꯕꯤꯅꯦ ꯍꯥꯏꯕ꯫ ꯍꯣꯏꯕ, ꯑꯃꯈꯛꯑꯗꯤ ꯑꯇꯣꯞꯄꯗꯤ ꯑꯝꯇ ꯂꯩꯇꯦꯗꯅ꯫ ꯂꯩꯇ꯭ꯔꯦ꯫ ꯁꯤꯃꯈꯛꯇꯅꯦꯕ ꯍꯧꯖꯤꯛ ꯍꯧꯔꯤꯁꯦ꯫ ꯂꯣꯏ ꯆꯥꯊꯣꯛꯎꯔꯕꯅꯦꯕ꯫ ꯁꯤꯁꯨ ꯆꯥꯊꯣꯛꯑꯒ ꯃꯇꯦꯛ ꯀꯩꯅꯣ ꯇꯧꯕꯗꯣ, ꯇꯠꯂ ꯂꯩꯔꯝꯕꯗꯒꯤ ꯑꯃꯨꯛ ꯍꯧꯒꯠꯂꯛꯄꯗꯣ, ꯑꯗꯨꯗꯒꯤ ꯍꯧꯒꯠꯂꯛꯏꯅꯦ꯫ ꯍꯧꯖꯤꯛ ꯐꯖꯔꯛꯑꯦ꯫ ꯁꯤꯅ ꯀꯣꯕꯤ ꯐꯨꯜ ꯑꯃꯅꯤ ꯂꯦꯝꯍꯧꯕꯗꯣ ꯆꯥꯊꯣꯛꯈꯤꯕ꯫ ꯅꯍꯥꯟꯁꯨ ꯑꯃꯨꯛ ꯆꯥꯊꯣꯛꯈ꯭ꯔꯕꯅꯤ ꯌꯣꯡꯅꯁꯨ꯫ ꯇꯨ, ꯅꯥꯀꯨꯞꯄꯤꯁꯦ ꯑꯩ ꯍꯧꯖꯤꯛ ꯏꯁꯤꯡ ꯆꯥꯏꯒꯦ ꯇꯧꯅꯤ꯫ ꯀꯩꯅꯣꯁꯦ ꯃꯈꯣꯡ ꯂꯣꯏ ꯌꯥꯟꯊꯣꯛꯄꯤꯔꯦ꯫ ꯍꯧꯖꯤꯛ ꯈꯔ ꯈꯔ ꯐꯒꯠꯄ ꯍꯧꯔꯛꯑꯦ꯫ ꯅꯥꯀꯨꯞꯄꯤ ꯋꯤꯟꯇꯔꯅꯤꯅꯀꯣ, ꯃꯥꯁꯦ ꯈꯤꯇꯪ ꯊꯤꯜꯂꯦ ꯆꯥꯎꯕꯁꯦ꯫ ꯍꯟꯗꯛꯇꯤ ꯅꯥꯀꯨꯞꯄꯤꯁꯦ ꯈꯔ ꯐꯖꯅ ꯊꯥꯔꯒ ꯈꯔ ꯐꯖꯅ ꯄꯨꯊꯣꯛꯑꯒꯦ꯫ ꯃꯌꯥꯝ ꯅꯥꯀꯨꯞꯄꯤꯒꯤ ꯗꯤꯃꯥꯟꯗꯤ ꯌꯥꯝ ꯂꯩꯀꯣ꯫ ꯑꯗ ꯑꯩꯈꯣꯏꯅ ꯊꯥꯕꯁꯦ ꯃꯔꯥꯡ ꯀꯥꯏꯅ ꯊꯥ ꯉꯝꯗꯕꯅꯤꯅ꯫ ꯑꯗꯣ ꯍꯟꯗꯛꯇꯤ ꯐꯅꯌꯥꯝ ꯌꯥꯝꯃꯕꯅꯤ, ꯍꯥꯟꯅꯗꯒꯤ ꯗꯕꯜ ꯍꯦꯟꯅ ꯊꯥꯔꯦ꯫ ꯑꯗꯣ ꯁꯤꯒꯤ ꯃꯔꯣꯏ ꯅꯄꯥꯛꯄꯤꯁꯤ, ꯁꯤꯗꯤ ꯀꯌꯥ ꯐꯠꯇ꯭ꯔꯤ, ꯁꯤꯁꯨ ꯐꯒꯠꯂꯛꯑꯅꯤ꯫ ꯁꯣꯝ ꯅꯥꯀꯟꯒꯤ ꯁꯤ ꯐꯖꯅ ꯐꯔꯕꯅꯤ ꯃꯌꯥꯝ, ꯌꯦꯡꯕ ꯅꯨꯡꯉꯥꯏꯔꯕꯅꯤ꯫ ꯃꯅꯥꯁꯦ ꯌꯦꯡꯉꯨ, ꯄꯥꯛꯄꯩ ꯆꯥꯡꯁꯦ ꯌꯦꯡꯉꯨ, ꯑꯩ ꯈꯨꯕꯤꯁꯤꯒ ꯃꯥꯏ ꯀꯩꯅꯣꯁꯤꯒ ꯃꯥꯟꯅꯔꯕꯅꯦ ꯄꯥꯛꯄ꯫ ꯍꯥꯏꯗꯤ ꯌꯦꯡꯕꯗꯗꯤ ꯈꯪꯗꯕꯅꯦꯕ, ꯑꯗꯨꯒꯤ ꯑꯩ ꯅꯥꯞꯇꯅꯤ꯫ ꯁꯤꯒꯤ ꯑꯁ ꯃꯅꯥ ꯈꯨꯁꯥꯡꯁꯦ ꯌꯦꯡꯉꯨ, ꯍꯧꯖꯤꯛꯐꯥꯎꯗ ꯁꯤ ꯌꯧꯔꯛꯑꯕꯅꯤ꯫ ꯑꯩꯒꯤ ꯀꯩꯅꯣꯁꯦ, ꯀꯥꯞꯁꯦ ꯁꯤ꯫ ꯀꯥꯞ ꯑꯃꯒ ꯇꯪꯈꯥꯏꯃꯨꯛꯇꯤ ꯁꯥꯡꯉꯛꯑꯦ꯫ ꯑꯁꯣꯝ ꯁꯣꯝ ꯅꯥꯀꯟꯒꯤꯅ ꯈꯤꯇꯪ ꯑꯃꯨꯛ ꯇꯦꯜꯂꯦ꯫ ꯁꯤꯅꯤ ꯉꯁꯤꯗꯤ ꯍꯋꯥꯏꯇꯣꯟꯁꯤꯁꯨ ꯁꯤ ꯂꯣꯏꯅ ꯊꯥꯗꯠꯂꯅꯤ꯫ ꯍꯋꯥꯏꯇꯣꯟꯁꯦ ꯌꯣꯡ ꯂꯥꯛꯑꯒ ꯄꯨꯂꯞ ꯄꯨꯂꯞ ꯆꯥꯊꯣꯛꯑꯦ꯫ ꯑꯩꯅ ꯆꯥꯎꯔꯛꯄꯁꯤꯗ ꯄꯥꯝꯃꯨꯗꯅ ꯍꯋꯥꯏ ꯃꯈ꯭ꯌꯥꯠ ꯃꯨꯕꯤꯗꯨꯅꯤ ꯈꯤꯇꯪ ꯄꯥꯜꯍꯜꯂꯁꯤꯔꯅ ꯊꯝꯕꯅꯦꯕ꯫ ꯑꯗꯨ ꯌꯣꯡ ꯑꯃꯨꯛꯃꯨꯛ ꯂꯥꯛꯑ ꯂꯣꯏ ꯂꯣꯏ ꯆꯥꯊꯣꯛꯑꯦꯕꯀꯣ꯫ ꯑꯗꯨꯅ ꯀꯥꯟꯅꯗꯦ, ꯌꯣꯡ ꯂꯥꯛꯑ ꯁꯨꯝ ꯆꯥꯈꯤꯗꯣꯏ ꯁꯔꯨꯛꯄꯨꯗꯤ ꯃꯇꯣꯟ ꯊꯥꯗꯠꯂ ꯂꯣꯏ ꯆꯥꯊꯣꯛꯑꯒꯦ꯫ ꯊꯝꯒꯦꯅ ꯍꯥꯏꯗꯤ ꯈꯤꯇꯪ ꯍꯟꯗꯛꯁꯦ ꯄꯥꯛ ꯂꯥꯛꯇꯦ꯫ ꯄꯥꯜꯍꯟꯕ ꯌꯥꯒꯗ꯭ꯔꯥ ꯌꯦꯡꯉꯨꯕꯅꯦ꯫ ꯑꯗꯣ ꯃꯔꯛ ꯃꯔꯛꯇ ꯑꯗꯨꯝ ꯂꯥꯛꯑꯦ ꯃꯣꯏ, ꯑꯃꯨꯛꯃꯨꯛ ꯃꯇꯝ ꯈꯪ ꯃꯥꯜꯂꯦ ꯆꯥꯕꯒꯤ꯫ ꯁꯤꯅ ꯍꯪꯒꯥꯝ ꯈꯔ ꯍꯨꯟꯖꯟꯕꯗꯣ ꯃꯈꯣꯡꯗ, ꯑꯗꯨꯃ ꯈꯤꯇꯪ ꯌꯦꯡꯒꯦ꯫ ꯑꯁ, ꯃꯣꯏꯁꯦ ꯂꯥꯡꯉꯤ, ꯍꯥ? ꯁꯤꯅ ꯏꯁꯪ ꯀꯥꯕ ꯃꯊꯛꯀꯤ ꯁꯔꯨꯛꯇꯣ ꯑꯩꯈꯣꯏꯅ ꯈꯣꯠꯇꯣꯛꯑꯒ ꯐꯧꯗꯣꯛꯄꯅꯦ ꯑꯃꯨꯛ꯫ ꯁꯣꯝ ꯅꯥꯀꯟꯗꯤ ꯎꯔꯨꯝ ꯈꯤꯇꯪ ꯂꯥꯡꯉꯦꯕꯀꯣ, ꯑꯗꯨꯅ ꯃꯔꯨ ꯃꯈꯥꯗ ꯏꯁꯪ ꯀꯥꯁꯜꯂꯛꯄ꯫ ꯇꯨꯅꯤꯡꯈꯣꯛ ꯃꯃꯥꯡꯗ ꯂꯣꯏ ꯐꯣꯏꯗꯠꯂ ꯌꯣꯟꯊꯣꯛꯈꯤꯕꯗꯣ, ꯑꯗꯨꯒꯤ ꯃꯔꯥ ꯑꯃꯅꯤꯈꯛ ꯍꯥꯞꯆꯤꯟꯈꯤꯕꯅꯦ, ꯑꯃꯨꯛ ꯍꯧꯒꯠꯂꯛꯑꯦ ꯍꯧꯖꯤꯛ꯫ ꯇꯣ ꯑꯩꯈꯣꯏꯅ ꯁꯤꯗ ꯀꯨꯁꯨꯝ ꯂꯩ ꯍꯧꯕꯗꯣ ꯊꯥ ꯑꯃ ꯐꯥꯖꯤꯜꯂꯛꯑꯦ, ꯍꯧꯖꯤꯛꯐꯥꯎ ꯍꯧꯗꯦꯀꯣ꯫ ꯍꯥꯏꯗꯤ ꯃꯥꯁꯦ ꯈꯔ ꯊꯤꯟꯕ ꯃꯥꯜꯂꯦ ꯍꯧꯕꯗ, ꯑꯗꯨꯗꯨꯒꯤ ꯍꯪꯒꯥꯝ ꯊꯥꯗꯣꯛꯅꯕ ꯆꯦꯔꯪꯁꯨ ꯂꯩꯇꯕꯒꯤ꯫ ꯁꯤꯗ ꯍꯧꯔꯤꯕ ꯃꯃꯥꯡꯗ ꯍꯋꯥꯏ ꯇꯣꯟ ꯍꯨꯟꯈꯤꯕꯁꯦ, ꯁꯤ ꯐꯣꯏꯗꯠꯂꯒꯦ, ꯑꯗꯨꯒ ꯁꯤꯒꯤꯁꯤꯗ ꯈꯔ ꯍꯥꯞꯆꯤꯜꯂꯒꯦ ꯀꯨꯁꯨꯝ ꯂꯩ ꯍꯨꯟꯕ ꯂꯩꯕꯥꯛꯁꯦ ꯄꯥꯅ, ꯑꯗꯨꯒ ꯍꯪꯒꯥꯝ ꯊꯥꯗꯣꯛꯅꯕ ꯂꯩꯕꯥꯛꯇꯣ ꯂꯩꯇꯦꯅꯦ꯫ ꯅꯪ ꯊꯠꯈꯤꯒꯦꯔꯣ? ꯊꯠꯂꯣꯁꯦ꯫ ꯐꯣꯏꯔꯗꯨꯗꯤ ꯌꯥꯔꯦ꯫ ꯐꯣꯏꯔꯒ ꯑꯣꯏꯅ ꯊꯠꯂꯣ꯫ ꯑꯩꯅ ꯉꯁꯥꯏ ꯅꯪ ꯇꯧꯒꯦꯔꯥ ꯑꯩ ꯇꯧꯔꯣꯏ, ꯑꯗ ꯅꯪꯅ ꯐꯣꯏꯗꯠꯂꯣꯅ ꯑꯃꯨꯛ ꯍꯥꯏꯔꯛꯑꯦ꯫ ꯏꯁꯤꯡ ꯀꯥꯞꯄ ꯌꯥꯗ꯭ꯔꯦꯕ꯫ ꯆꯝꯔꯥ ꯍꯥꯏꯕ꯭ꯔꯣ? ꯆꯝꯔꯥ ꯀꯩꯗꯧꯔꯒꯦ? ꯑꯗꯨ ꯄꯠꯂꯕ ꯃꯥꯜꯂꯦ꯫ ꯃꯌꯥꯝꯇꯨ ꯎꯄꯥꯏ ꯂꯩꯇꯦ꯫ ꯌꯣꯡ ꯂꯥꯁ ꯀꯩꯅꯣ ꯇꯧꯗꯣꯏ ꯁꯔꯨꯛꯄꯨꯗꯤ ꯍꯦꯛꯇꯠꯂ ꯀꯥꯡꯁꯣꯏꯗ ꯍꯥꯞꯆꯤꯜꯂ ꯂꯣꯏꯔꯦ꯫ ꯄꯥꯝꯕꯤꯁꯦ ꯐꯨꯛꯇꯠꯂꯒꯦ꯫ ꯆꯥꯊꯣꯛꯑꯒꯦ꯫ ꯏꯁ, ꯅꯣꯡꯃꯈꯥ ꯃꯄꯥꯟꯁꯦ ꯁꯤꯂꯥ ꯐꯖꯗ꯭ꯔꯥ, ꯅꯨꯡꯁꯤꯗ꯭ꯔꯣ? ꯍꯋꯥꯏ ꯃꯇꯣꯟꯁꯦ ꯂꯣꯏ ꯍꯦꯛꯇꯠꯄ ꯍꯧꯔꯛꯏꯅꯤꯀꯣ꯫ ꯆꯥꯅꯕꯅꯦ꯫ ꯆꯥꯅꯕꯅꯦ ꯃꯆꯥ ꯃꯊꯣꯏ꯫ ꯆꯥꯅꯕꯅꯤꯀꯣ, ꯁꯥꯟꯅꯅꯕ ꯅꯠꯇꯦ꯫ ꯈꯗ꯭ꯔꯛ ꯃꯗ꯭ꯔꯛ ꯇꯧꯅꯨ, ꯆꯥꯅꯕꯅꯦ ꯍꯥꯏꯕ, ꯏꯟꯖꯥꯡ ꯍꯥꯞꯅꯕꯅꯦ ꯍꯥꯏꯕ꯫ ꯍꯪꯒꯥꯝ ꯃꯆꯥ ꯊꯥꯍꯧꯕꯅ ꯐꯔꯦꯅ꯫ ꯑꯗꯨꯒ ꯁꯤꯁꯤꯃꯗꯤ ꯑꯩꯅ ꯊꯝꯈꯤꯒꯦꯅ ꯈꯟꯕ, ꯃꯀꯣꯛꯁꯦ꯫ ꯀꯪꯉꯦ ꯍꯥꯏꯕ ꯅꯠꯇꯤꯌꯦ꯫ ꯀꯪꯉꯦ ꯍꯥꯏꯕ꯫ ꯁꯤꯇꯪ ꯊꯝꯒꯦ ꯍꯥꯏꯕ꯫ ꯑꯁꯤꯗꯤ ꯂꯣꯏ ꯀꯪꯉꯕꯅꯦꯕ, ꯊꯦꯛꯑ ꯌꯦꯡꯕꯗ꯫ ꯁꯤꯗꯤ ꯑꯁꯤ ꯊꯝꯒꯦꯕ꯫ ꯏꯆꯥꯊꯣꯏ, ꯁꯤ ꯆꯥꯕ ꯌꯥꯕ ꯀꯔꯤ ꯌꯥꯎꯔꯤꯒꯦ ꯌꯦꯡꯒꯦ꯫ ꯕꯕꯥ꯫ ꯍꯟꯗꯣꯛ, ꯍꯟꯗꯣꯛ꯫ ꯕꯕꯥ꯫ ꯃꯅꯥꯁꯦ ꯀꯌꯥꯝ ꯅꯧꯕ ꯅꯧꯗꯕ꯫ Green colour. ꯃꯤ ꯏꯟꯖꯥꯡ ꯆꯥꯅꯕꯁꯤꯕꯨ ꯅꯪ ꯁꯥꯟꯅ ꯊꯣꯛꯀꯦ ꯍꯥꯏꯁꯤ ꯀꯔꯤꯅꯣ ꯅꯪ ꯉꯥꯡꯉꯤꯗꯨꯕꯣ? ꯏꯀꯥꯏꯔꯕꯣ? ꯏꯀꯥꯏꯗꯦꯗ, ꯅꯣꯏꯅ ꯈꯟꯕꯗ꯫ ꯅꯣꯛꯏꯅꯦ꯫ ꯒ꯭ꯔꯤꯟ ꯒ꯭ꯔꯤꯟ ꯔꯪ ꯍꯥꯞꯄꯨꯀꯣ꯫ ꯍꯩꯕ꯭ꯔꯣ ꯅꯪ ꯃꯜꯂꯤꯗꯨꯕꯣ? ꯍꯩꯌꯦ꯫ ꯑꯩꯅ ꯍꯩꯕ꯭ꯔꯥ ꯌꯦꯡꯉꯨ ꯂꯥꯎ ꯍꯥꯏꯕ꯫ ꯑꯗꯨꯒ ꯍꯩꯕ꯭ꯔꯥ ꯅꯪ ꯃꯜꯂ ꯃꯇꯨꯡꯗ ꯍꯩꯔꯤꯁꯤꯗꯤ ꯍꯥꯏꯌꯦꯅꯦ꯫ ꯀꯔꯝ ꯀꯔꯝꯕꯅꯣ ꯅꯪꯅ ꯍꯦꯛꯏꯗꯨꯕꯣ? ꯒ꯭ꯔꯤꯟꯅꯦ꯫ ꯒ꯭ꯔꯤꯟ ꯀꯂꯔꯗꯣ? ꯌꯦꯜꯂꯣꯗꯨꯗꯤ? ꯌꯦꯜꯂꯣꯗꯨꯗꯤ ꯍꯦꯛꯄ ꯌꯥꯗꯦ, ꯄꯜꯂꯦ꯫ ꯄꯠꯂꯦꯕ? ꯌꯦꯜꯂꯣꯗꯨꯗꯤ ꯍꯦꯛꯄ ꯌꯥꯗꯦ, ꯄꯠꯂꯦ꯫ ꯒ꯭ꯔꯤꯟ ꯒ꯭ꯔꯤꯟ ꯍꯦꯛꯀꯗꯧꯕ꯫ ꯌꯥꯝ ꯈꯪꯉꯤꯅꯦ꯫ ꯀꯥꯡꯁꯣꯏ ꯊꯣꯡꯒꯦ ꯃꯌꯥꯝ, ꯍꯋꯥꯏ ꯇꯣꯟ ꯃꯅꯥꯁꯦ꯫ ꯍꯥꯏꯗꯤ ꯃꯈꯣꯛꯁꯤꯗꯤ ꯌꯥꯝ ꯀꯜꯂꯦꯕ꯫ ꯃꯈꯣꯛꯁꯤ ꯌꯥꯝ ꯀꯟꯕꯅꯦ, ꯄꯄꯥ꯫ ꯆꯥꯕ ꯌꯥꯕ꯭ꯔꯥ ꯌꯦꯡꯒꯦ꯫ ꯌꯦꯡꯉꯣ꯫ ꯑꯩꯁꯨ ꯆꯥꯕ꯭ꯔꯥ ꯌꯥꯕ꯭ꯔꯥ ꯌꯦꯡꯒꯦ ꯑꯩꯁꯨ꯫ ꯅꯪ ꯆꯥꯕ ꯍꯩꯒꯗ꯭ꯔꯣ? ꯍꯩꯒꯅꯤ ꯀꯩꯅꯣ꯫ ꯄꯥꯝꯖꯕ꯭ꯔꯣ ꯌꯥꯝꯅ? ꯄꯥꯝꯖꯩꯌꯦ꯫ ꯄꯥꯝꯖꯩꯌꯦ? ꯃꯥ ꯍꯪꯒꯥꯝꯁꯦ ꯀꯔꯤꯒꯤꯅꯣ ꯈꯪꯗꯦ ꯄꯥꯝꯃꯤꯁꯦ꯫ ꯉꯥ ꯌꯥꯝ, ꯍꯪꯒꯥꯝ ꯌꯥꯝ꯫ ꯑꯩꯈꯣꯏ ꯑꯕꯦꯝꯁꯦ ꯄꯤꯛꯏꯉꯩꯗ, ꯍꯥꯏꯗꯤ ꯃꯒꯨꯟ ꯌꯥꯝ ꯄꯤꯛꯏꯉꯩꯒꯤ ꯈꯔ ꯀꯩꯅꯣ ꯇꯧꯔ ꯆꯥꯛꯀ ꯏꯟꯕ ꯍꯧꯔꯛꯄ ꯃꯇꯝꯗꯣ, ꯍꯪꯒꯥꯝ ꯌꯥꯎꯅ ꯄꯪꯆꯥꯗ ꯆꯥꯕ꯫ ꯉꯥꯒ ꯌꯥꯎꯗ꯭ꯔꯁꯨ꯫ ꯑꯩꯁꯨ ꯍꯧꯖꯤꯛꯁꯨ ꯑꯩꯁꯨ ꯑꯩꯅ ꯁꯤꯁꯨ ꯍꯪꯒꯥꯝꯒꯨꯝꯕꯅꯦ ꯍꯥꯏꯕꯗ ꯑꯗꯨꯗꯤ ꯍꯥꯎꯅꯤ꯫ ꯑꯗꯨꯅꯦ ꯑꯩꯈꯣꯏ ꯏꯃꯨꯡꯗ ꯄꯤꯛꯏꯉꯩꯗ ꯅꯤꯡꯁꯤꯡꯉꯦ, ꯃꯥꯅ ꯆꯥꯕ ꯍꯪꯒꯥꯝꯁꯤꯀꯣ꯫ ꯍꯪꯒꯥꯝꯕꯨ ꯍꯥꯏꯔꯗꯤ ꯑꯗꯨꯝ ꯂꯣꯏ ꯌꯥꯔꯦ, ꯉꯥꯒ ꯑꯝꯇ ꯌꯥꯎꯗ꯭ꯔꯁꯨ ꯌꯥꯕꯗꯣ ꯄꯤꯛꯏꯉꯩꯗ꯫ ꯍꯥꯏꯗꯤ ꯄꯤꯛꯇ꯭ꯔꯨ ꯄꯤꯛꯏꯉꯩꯗꯅꯦ, ꯆꯠꯄꯕꯨ ꯏꯟꯊꯣꯛ ꯉꯝꯕꯣꯏ ꯉꯝꯗꯕꯣꯏ ꯆꯥꯛꯀ ꯏꯜꯂꯛ ꯍꯧꯔꯛꯄ ꯃꯇꯝꯗ꯫ ꯍꯪꯒꯥꯝꯁꯦ ꯑꯩꯈꯣꯏꯒꯤꯗꯤ ꯌꯥꯝꯅ ꯇꯉꯥꯏ ꯐꯗꯕ ꯇꯥꯔꯦ꯫ ꯍꯧꯖꯤꯛ ꯍꯪꯒꯥꯝ ꯆꯥꯎꯋꯦꯅ ꯄꯥꯝꯕꯤ ꯃꯔꯤ ꯃꯉꯥ ꯈꯥꯛꯄꯁꯦ ꯁꯤꯁꯨ ꯄꯦꯔꯦ ꯂꯥꯛꯑꯦ꯫ ꯗꯤꯃꯥꯟꯗꯤ ꯌꯥꯝꯃꯦ꯫ ꯀꯅꯥ ꯄꯤꯗꯣꯏꯅꯣ, ꯀꯅꯥ ꯄꯤꯔꯣꯏꯗꯣꯏꯅꯣ ꯒ꯭ꯌꯥꯟ ꯇꯥꯗꯦ꯫ ꯁꯤꯛꯀꯤꯝꯒꯤ ꯗꯦꯁꯤ ꯃꯃꯥꯟꯅꯕꯤꯒꯤ ꯃꯣꯏ ꯐꯨꯗ ꯕ꯭ꯂꯣꯛ ꯇꯧꯕꯖꯥꯠꯅꯦ꯫ ꯌꯨꯝꯒꯤ ꯍꯪꯒꯥꯝ ꯃꯥꯜꯂꯦ, ꯌꯣꯜꯂꯗꯤ ꯑꯝꯇ ꯍꯥꯏꯔꯛꯑꯣ꯫ ꯑꯩꯅ ꯌꯣꯜꯂꯣꯏꯗ꯫ ꯆꯔꯥ ꯑꯝꯇ ꯑꯣ, ꯑꯇꯩ ꯄꯤꯗꯕ, ꯃꯣꯏꯒꯤ ꯆꯔꯥ ꯑꯝꯇꯪ ꯄꯤꯔꯁꯦ꯫ ꯍꯥꯏꯗꯤ ꯂꯣꯏꯅꯃꯛ ꯁꯨꯅ ꯄꯤ ꯂꯩꯕꯗꯤ ꯉꯝꯕ ꯅꯠꯇꯕꯅꯤꯅ꯫ ꯌꯨꯝꯗ ꯍꯧꯕ ꯄꯣꯠ ꯃꯥꯟꯕꯗꯣ꯫ ꯍꯣꯏ, ꯍꯣꯏ꯫ ꯑꯗꯨ ꯃꯣꯏ ꯅꯩꯃꯟꯗꯨꯅ ꯍꯥꯏꯔꯛꯏ꯫ ꯁꯤꯛꯀꯤꯝꯗ ꯂꯩꯕ ꯍꯥꯏꯁꯦ ꯁꯤꯛꯀꯤꯝꯒꯤ ꯀꯩꯅꯣ, ꯃꯩꯇꯩ ꯅꯠꯇꯦꯀꯣ꯫ ꯑꯩꯈꯣꯏ ꯊꯣꯏꯊꯣꯏꯒ ꯂꯥꯏꯔꯤꯛ ꯇꯝꯃꯤꯟꯅꯕ꯫ ꯃꯣꯏꯁꯦ ꯅꯦꯄꯥꯂꯤ ꯍꯥꯏꯇꯥꯔꯦ, ꯁꯤꯛꯀꯤꯝꯒꯤ꯫ ꯅꯦꯄꯥꯂꯤ꯫ ꯃꯥꯔꯀꯦꯠꯇ ꯂꯩꯕ ꯐꯤꯌꯔꯗ꯫ ꯃꯌꯥꯝ ꯇꯨ ꯕ꯭ꯂꯦꯁꯤꯁꯦ ꯊꯕꯛ ꯌꯥꯝ ꯀꯜꯂꯤꯀꯣ꯫ ꯑꯩꯈꯣꯏ ꯌꯨꯝꯗ ꯃꯥꯗꯤ ꯃꯕꯣꯛ ꯍꯣꯏ ꯀꯔꯤ ꯍꯣꯏ ꯄꯨꯂꯞ ꯂꯩꯇ꯭ꯔꯕꯅꯤꯅ ꯑꯩꯈꯣꯏꯅ ꯁꯤꯗꯩꯗ ꯑꯩꯈꯣꯏ ꯌꯨꯝꯒꯤ ꯃꯍꯥꯎꯗ ꯌꯥꯔꯤꯉꯩ ꯐꯪꯅꯅꯕꯅ ꯍꯣꯠꯅꯍꯟꯕꯅꯤ꯫ ꯁꯔꯀꯥꯔꯅ ꯁꯦꯝꯃꯤꯅꯦ ꯌꯨꯝꯁꯦ꯫ ꯑꯩꯈꯣꯏ ꯌꯨꯝꯁꯦ ꯁꯔꯀꯥꯔꯅ ꯁꯦꯝꯃꯤꯅꯦ ꯃꯥꯏ꯫ ꯃꯕꯣꯛ, ꯃꯆꯦ, ꯃꯗꯣꯝꯆꯥ, ꯑꯗꯣ ꯀꯀꯥ ꯃꯌꯥꯝꯒ ꯂꯩꯃꯤꯟꯅꯗꯧꯔꯕꯅꯤꯅ꯫ ꯍꯥꯏꯗꯤ ꯄꯨꯂꯞ ꯂꯩꯃꯤꯟꯅꯔꯒ ꯌꯨꯝꯗꯒꯤ ꯑꯃꯅ ꯑꯃ ꯑꯩꯈꯣꯏꯒꯤ ꯆꯠꯅꯕꯤꯗꯣ ꯇꯝꯕ ꯐꯪꯗ꯭ꯔꯕꯅꯤꯅ ꯁꯤꯗꯩꯗ ꯑꯩꯈꯣꯏꯅ ꯌꯨꯝꯒꯤ ꯁ꯭ꯇꯥꯏꯜꯗ ꯂꯩꯔꯒ ꯌꯥꯔꯤꯉꯩ ꯀꯔꯤ ꯀꯔꯤ ꯀꯩꯅꯣꯒꯤ ꯃꯍꯥꯎꯗꯣ ꯐꯪꯅꯕ ꯈꯤꯇꯪꯗꯪ ꯑꯣꯏꯔꯁꯨ ꯍꯥꯏꯇꯥꯔꯦꯀꯣ, ꯑꯗꯨꯃꯥꯏꯅ ꯍꯣꯠꯅꯕꯅꯦ꯫ ꯑꯗꯣ ꯌꯦꯡꯉꯁꯤ ꯀꯌꯥꯝ ꯃꯥ ꯀꯩꯅꯣ ꯇꯧꯒꯦ ꯍꯥꯏꯗꯣ꯫ ꯉꯔꯥꯡ ꯏꯃꯥꯟꯅꯕꯤꯅ, "ꯀꯩꯅꯣ ꯅꯪ ꯅꯆꯥꯅꯨꯄꯤꯗꯨꯅ ꯃꯔꯣꯟꯗꯣ ꯌꯥꯝ ꯈꯣꯏꯔꯤꯗꯣ ꯀꯩꯒꯤꯅꯣ?" ꯑꯩꯅ ꯈꯪꯗꯦ ꯍꯥꯏꯕ꯫ "ꯀꯩꯅꯣ ꯃꯥꯏ ꯃꯔꯣꯟ ꯈꯨꯈꯣꯏꯗꯣ?" ꯊꯣꯏꯊꯣꯏ, ꯅꯪ ꯂꯣꯟ ꯈꯣꯏꯕ꯭ꯔꯣ ꯋꯥ ꯉꯥꯡꯕꯗ? ꯈꯣꯏꯌꯦ ꯀꯩꯅꯣ? ꯈꯣꯏꯌꯦ ꯀꯩꯅꯣꯕ? ꯁꯦ, ꯋꯥ ꯈꯤꯇ ꯍꯥꯏꯔꯛꯑꯣꯁꯦ꯫ ꯌꯨꯝꯒꯤ ꯃꯤ ꯃꯌꯥꯝ, ꯚꯤꯗꯤꯑꯣ ꯌꯦꯡꯕꯤꯔꯤꯕ ꯃꯌꯥꯝꯗ ꯀꯩ ꯀꯩ ꯍꯥꯏꯅꯤꯡꯉꯤ ꯑꯝꯇ ꯍꯥꯏꯔꯛꯑꯣꯁꯦ꯫ ꯃꯌꯥꯝꯁꯤꯗ ꯇꯣꯃꯦꯇꯣ ꯃꯌꯥꯝ ꯄꯥꯏꯔꯤ꯫ ꯁꯤ ꯇꯣꯃꯦꯇꯣꯁꯤ ꯃꯆꯥ ꯑꯣꯏ ꯂꯩꯔꯝꯃꯦ꯫ ꯌꯥꯝ ꯐꯔꯕ ꯃꯥꯅꯦ꯫ ꯌꯥꯝ ꯐꯔꯝꯃꯦ꯫ ꯃꯌꯥꯝꯁꯤꯗ ꯁꯦ ꯇꯣꯃꯦꯇꯣ ꯌꯥꯝ ꯐꯔꯦ, ꯄꯥꯜꯂꯛꯑꯦ ꯍꯧꯖꯤꯛꯇꯤ꯫ ꯍꯦꯛ ꯁꯤꯒꯤ ꯇꯣꯃꯦꯇꯣꯁꯦ ꯑꯩꯈꯣꯏ ꯃꯤ ꯃꯊꯛꯇ ꯍꯧꯖꯤꯛꯀꯥꯟ ꯆꯥꯛ ꯑꯗꯨꯝ ꯆꯥꯕꯗ ꯑꯁꯤ ꯆꯤꯡꯁꯤꯜꯂꯒꯅꯦ, ꯅꯥꯜꯂꯒ ꯑꯣꯟꯊꯣꯛꯅ ꯅꯨꯡꯁꯤꯈꯔꯦ, ꯌꯥꯝ ꯅꯨꯡꯁꯤ꯫ ꯃꯥꯏꯔꯣ? ꯑꯣ, ꯁꯤꯗ ꯑꯩ ꯅꯥꯜꯂꯒ ꯆꯪꯁꯤꯟ ꯆꯪꯁꯤꯟꯗꯅ꯫ ꯌꯥꯔꯦ, ꯌꯥꯔꯦ, ꯌꯥꯔꯦ꯫ ꯁꯤꯗ ꯈꯥꯃꯦꯟ ꯑꯁꯤꯟꯕ ꯃꯆꯥꯗꯣ꯫ ꯆꯞ ꯃꯥꯟꯅꯩꯌꯦ꯫ ꯃꯃꯥꯡꯗ ꯊꯥꯈꯤꯕꯗꯨꯒꯤ ꯃꯔꯨ ꯇꯥꯍꯧꯕ ꯑꯣꯏꯔꯝꯒꯅꯦꯕ꯫ ꯁꯤꯅ ꯐꯔꯦ꯫ ꯑꯩ ꯃꯇꯣꯟꯗ ꯍꯧꯖꯔꯛꯄꯅꯦ꯫ ꯇꯨ ꯁꯤꯂꯥ ꯁꯤꯗꯩꯗ ꯒ꯭ꯔꯣ ꯕꯦꯒ ꯀꯟꯅ ꯁꯦꯝꯃꯤ ꯑꯩꯈꯣꯏꯗꯤ꯫ ꯑꯦꯃꯥꯖꯣꯟꯒꯤ ꯒ꯭ꯔꯣ ꯕꯦꯒꯁꯦ ꯁꯤꯂꯥ ꯖꯣꯟ ꯇꯥꯔꯦ꯫ ꯑꯩꯈꯣꯏꯗꯤ ꯑꯦꯃꯥꯖꯣꯟꯒꯤ ꯒ꯭ꯔꯣ ꯕꯦꯒ ꯁꯤꯖꯤꯟꯅꯗꯦ, ꯁꯤꯂꯥ ꯖꯣꯟꯒꯤ ꯑꯣꯏꯅ ꯁꯤꯖꯤꯟꯅꯩ꯫ ꯑꯗꯨꯅ ꯒ꯭ꯔꯣ ꯕꯦꯒ ꯀꯟꯅ ꯁꯦꯝꯃꯤ꯫ ꯁꯨꯃꯥꯏꯅ ꯊꯝꯃꯗꯤ ꯊꯝꯕꯗꯣ ꯅꯨꯡꯉꯥꯏꯗꯅ꯫ ꯀꯩꯅꯣ ꯑꯗꯨꯗ ꯑꯃꯨꯛ ꯀꯩ ꯍꯩꯖꯤꯜꯂꯦ? ꯏꯁꯤꯡ ꯄꯪꯍꯩꯗ ꯍꯩꯖꯤꯜꯂꯁꯨ ꯄꯠꯀꯅꯤꯀꯣ ꯃꯆꯥ ꯊꯣꯏ꯫ ꯁꯤ ꯃꯃꯥꯅ ꯂꯣꯏ ꯆꯥꯏꯔꯝꯃꯕꯅꯦ꯫ ꯑꯗꯨ ꯏꯁꯤꯡ ꯌꯥꯝꯃꯜꯂꯁꯨ ꯄꯠꯀꯅꯤ ꯍꯥꯏꯕ꯫ ꯁꯤ ꯂꯣꯏ ꯆꯥꯏꯔꯝꯃꯕꯅꯦ ꯃꯃꯥꯅ ꯌꯦꯡꯉꯒ꯫ ꯎꯅꯥ ꯐꯪꯉꯤ, ꯀꯣꯛꯑꯦ ꯑꯩꯈꯣꯏꯗ ꯇꯧꯔꯤ ꯃꯌꯥꯝꯁꯦ꯫ ꯑꯝꯇ ꯍꯦꯛ ꯃꯥꯡꯍꯟꯗꯦ꯫ ꯑꯝꯇ ꯌꯦꯡꯉꯣ, ꯎꯅꯥ ꯃꯌꯥꯝꯁꯦ ꯑꯃꯨꯛ ꯀꯣꯛꯑꯦ꯫ ꯍꯩꯅꯧ ꯃꯅꯥ ꯃꯈꯣꯡꯒꯤ ꯁꯔꯨꯛ ꯑꯝꯇ ꯌꯥꯎꯗ꯭ꯔꯤꯌꯦ, ꯑꯩꯈꯣꯏꯅ ꯍꯦꯛꯄꯩꯅꯦ꯫ ꯑꯁꯦ, ꯎꯅꯥꯐꯧꯇ ꯈꯥꯡ ꯉꯝꯗꯦꯅꯦ ꯑꯩꯈꯣꯏꯒ ꯂꯩꯃꯤꯟꯅꯕꯁꯦ꯫ ꯉꯁꯥꯏ ꯀꯩꯅꯣꯗꯣ, ꯅꯪꯒꯤ ꯑꯗꯨꯒꯤ ꯃꯈꯥꯗꯣ, ꯍꯧꯖꯤꯛ ꯍꯋꯥꯏ ꯇꯣꯟ ꯀꯩꯀꯩ ꯍꯦꯛꯄꯩ ꯐꯠꯇꯕꯈꯩꯗꯣ ꯑꯗ ꯂꯣꯏ ꯍꯥꯞꯐꯧꯕ ꯌꯥꯔꯦ꯫ ꯍꯥꯏꯗꯤ ꯀꯩꯅꯣꯒꯤ ꯍꯋꯥꯏ ꯊꯔꯥꯛ ꯃꯈꯣꯛ ꯀꯔꯤ ꯀꯔꯥꯗꯣ ꯂꯣꯏ ꯍꯥꯞꯆꯤꯜꯍꯧꯕ ꯌꯥꯔꯅꯤ ꯃꯈꯥꯗꯨꯗ꯫ ꯃꯌꯥꯝ ꯇꯨ, ꯑꯩꯈꯣꯏ ꯂꯧ ꯈꯥꯎꯕꯒꯤ ꯃꯍꯨꯠꯇ ꯀꯩꯅꯣ ꯑꯣꯏꯅ ꯈꯥꯎ ꯂꯩꯔꯦ, ꯍꯋꯥꯏ ꯊ꯭ꯔꯥꯛ ꯄꯥꯝꯕꯤ ꯑꯣꯏꯅ꯫ ꯂꯧ ꯈꯥꯎꯕꯗꯤ ꯍꯩꯔꯣꯏꯕ꯫ ꯂꯧ ꯈꯥꯎꯕꯗꯤ ꯑꯩꯕꯨ ꯍꯩꯇꯦꯗ, ꯑꯩꯈꯣꯏ ꯂꯩꯀꯥꯏꯒꯤ꯫ ꯅꯪ ꯕꯣꯛꯇ ꯍꯩꯇ꯭ꯔꯕꯗꯨꯅꯗꯤ ꯑꯩꯗꯤ ꯁꯨꯡꯍꯩ ꯍꯩꯔꯔꯣꯏ꯫ ꯍꯥꯏꯗꯤ ꯂꯧꯗꯤ ꯑꯩ ꯁꯨꯡꯈꯥꯎ ꯈꯥꯎꯔꯛꯇꯦꯕ, ꯑꯇꯩ ꯂꯧ ꯌꯩꯕ ꯑꯗꯒꯤ ꯄꯦꯡꯕ ꯈꯣꯠꯄ ꯂꯣꯏ ꯆꯠꯂꯦ꯫ ꯈꯥꯎꯕꯁꯤꯗꯤ ꯍꯩꯇꯦ꯫ ꯅꯣꯡꯃꯈꯛ ꯂꯩꯀꯥꯏꯒꯤ ꯂꯥꯏꯔꯧꯒꯤꯗ ꯆꯠꯂꯦ ꯈꯥꯎꯕ꯫ ꯑꯗ ꯑꯩꯈꯣꯏ ꯏꯇꯩꯃ ꯑꯅꯤꯅ ꯆꯞꯄꯒ, ꯏꯇꯩꯃ ꯆꯥꯎꯕꯒ ꯑꯩꯈꯣꯏ ꯏꯇꯩꯃꯇꯣꯟꯗꯣ, ꯏꯇꯩꯃꯇꯣꯟꯒ ꯏꯇꯩꯃ ꯌꯥꯏꯃꯒꯒꯤ ꯀꯥꯔꯛꯇ ꯊꯝꯃꯦ ꯑꯩꯁꯦ꯫ ꯍꯥꯏꯗꯤ ꯃꯣꯏꯗꯤ ꯍꯩꯕꯅꯤꯅ ꯃꯣꯏꯅ ꯑꯩꯒꯤ ꯉꯝꯗꯣ ꯄꯨꯕꯤꯅꯕꯅ꯫ ꯑꯩꯁꯦ ꯄꯤꯛꯇ꯭ꯔꯨ ꯄꯤꯛ ꯊꯝꯕꯤ, ꯑꯗꯨꯁꯨ ꯑꯩ ꯁꯨꯝ ꯂꯩꯊꯧ, ꯁꯨꯝ ꯂꯩꯊꯧ꯫ ꯍꯥꯏꯗꯤ ꯀꯩꯅꯣꯗꯣ, ꯑꯩꯈꯣꯏꯅ ꯊꯥꯡꯒꯣꯟꯗꯣ ꯀꯤꯕ ꯍꯥꯏꯇꯥꯔꯦ꯫ ꯑꯗꯨꯅ ꯌꯥꯝ ꯀꯤꯅ ꯄꯥꯟꯗꯣꯡꯗꯣ ꯌꯥꯝ ꯌꯥꯝ ꯄꯥꯏꯗꯕꯒꯤꯕ꯫ ꯍꯥ? ꯍꯣꯏ, ꯎꯠꯂꯛꯀꯦ, ꯎꯠꯂꯛꯀꯦ꯫ ꯃꯥ ꯊꯨꯝꯆꯦꯠ ꯁꯤꯠꯂꯤ, ꯎꯠꯂꯛꯑꯣꯌꯦ꯫ ꯚꯦꯔꯤ ꯒꯨꯗ ꯇꯥꯔꯦ ꯌꯥꯝꯅ꯫ ꯃꯌꯥꯝ, ꯕ꯭ꯂꯦꯁꯤꯁꯦ ꯃꯔꯝ ꯌꯥꯝ ꯃꯣꯛꯑꯕꯅꯤꯀꯣ꯫ ꯑꯗꯨ ꯀꯣꯝꯒꯤꯗꯨꯗ ꯂꯣꯏ ꯁꯤꯠꯆꯜꯂꯣ꯫ ꯁꯦ꯫ ꯑꯁ, ꯂꯧꯒꯤ ꯇꯧꯕꯗꯣ ꯃꯥꯟꯗ꯭ꯔꯦ ꯌꯦꯡꯉꯣ, ꯑꯩꯅ ꯇꯧꯔꯛꯄꯁꯦ꯫ ꯈꯨꯗꯥꯞ ꯑꯩꯈꯣꯏꯒꯤ ꯀꯩꯅꯣ ꯇꯧꯔ ꯊꯝꯕꯗꯣ꯫ ꯃꯥꯜꯂꯦ, ꯃꯃꯥ, ꯃꯥꯜꯂꯦ꯫ ꯁꯤ ꯃꯜꯂꯁꯤ ꯂꯥꯎ, ꯏꯆꯥ꯫ ꯅꯪ ꯑꯇꯣꯞ ꯃꯟꯒꯦ ꯍꯥꯏꯈꯤꯗꯥꯏꯅꯦ? ꯑꯁꯨꯛ ꯌꯥꯝꯕꯁꯤꯕꯨ ꯏꯇꯣꯟꯗ ꯃꯜꯂ ꯂꯣꯏꯒꯗ꯭ꯔꯣ? ꯂꯣꯏꯅꯤ ꯀꯩꯅꯣ꯫ ꯆꯥꯛ ꯆꯥꯔꯔꯣꯏꯁꯦ, ꯊꯣꯡꯉꯔꯣꯏꯁꯦ ꯍꯥꯏꯔꯒꯗꯤ ꯀꯩꯁꯨ ꯀꯥꯏꯗꯦ꯫ ꯑꯣ, ꯑꯗꯨ ꯂꯣꯏꯔꯒ ꯑꯗꯨꯝ ꯆꯞ ꯆꯥꯁꯦ ꯌꯥꯏ꯫ ꯑꯗꯨꯝ ꯄꯣꯊꯥ ꯄꯣꯊꯥ ꯃꯜꯂꯣ, ꯑꯩ ꯁꯨꯝ ꯌꯦꯡꯉꯛꯀꯦ꯫ ꯑꯗꯨ ꯃꯟꯕꯩ ꯊꯦꯡꯕꯗꯨꯗꯤ ꯀꯩꯝ ꯍꯥꯏꯗꯦ, ꯀꯩꯝ ꯈꯟꯗꯦ ꯑꯩꯗꯤ꯫ ꯃꯌꯥꯝ, ꯑꯩꯈꯣꯏꯁꯦ ꯆꯥꯛ ꯆꯥꯗ꯭ꯔꯤ, ꯃꯌꯥꯝꯗꯤ ꯆꯥꯛ ꯆꯥꯅꯕ꯫ ꯅꯍꯥꯟꯃꯨꯛꯇꯤ ꯂꯥꯏꯚ ꯇꯧꯔꯛꯇꯕꯒꯤ ꯑꯩꯈꯣꯏ ꯊꯦꯡꯕꯒꯤ ꯇꯧꯔꯛꯇꯕꯅꯦ꯫ ꯄꯄꯥ, ꯑꯩꯅ ꯐꯖꯅ ꯍꯥꯏꯔꯦ꯫ ꯄꯄꯥ, ꯑꯩ ꯐꯖꯅ ꯍꯥꯏꯌꯦ ꯀꯩꯅꯣ꯫ ꯄꯄꯥ, ꯑꯩꯗꯤ ꯐꯖꯅ ꯍꯥꯏꯌꯦ ꯀꯩꯅꯣ꯫ ꯍꯩ, ꯍꯩ, ꯌꯥꯝ ꯍꯩ, ꯕ꯭ꯂꯦꯁꯤꯗꯤ ꯌꯥꯝ ꯍꯩ꯫ ꯄꯄꯥ, ꯌꯥꯕ? ꯌꯥꯔꯦ, ꯌꯥꯔꯦ꯫ ꯍꯥꯏꯌꯣ꯫ ꯀꯩ ꯍꯥꯏꯌꯣ ꯍꯥꯏꯅꯣ? ꯕ꯭ꯂꯦꯁꯤꯁꯦ ꯁꯤ ꯐꯣꯏꯔꯤ ꯑꯝꯇ, ꯂꯤꯞꯁꯦ ꯐꯣꯏꯔꯤ ꯑꯝꯇ ꯍꯥꯏꯌꯣ꯫ ꯀꯔꯤ? ꯕ꯭ꯂꯦꯁꯤꯁꯦ ꯁꯤ ꯀꯔꯤ ꯇꯧꯋꯦꯕ? ꯕ꯭ꯂꯦꯁꯤꯁꯦ ꯂꯤꯞꯁꯦ ꯐꯣꯏꯔꯤ ꯁꯨꯃꯥꯏꯅ ꯍꯥꯏꯌꯣ ꯀꯩꯅꯣ꯫ ꯕ꯭ꯂꯦꯁꯤꯁꯦ ꯁꯤ ꯐꯣꯏꯔꯤ ꯁꯨꯃꯥꯏꯅ ꯍꯥꯏꯌꯣ ꯀꯩꯅꯣ꯫ ꯌꯥꯔꯕꯣ? ꯕ꯭ꯂꯦꯁꯤꯁꯦ ꯁꯤ ꯐꯣꯏꯔꯤ ꯁꯨꯃꯥꯏꯅ ꯍꯥꯏꯌꯣ ꯀꯩꯅꯣ꯫ ꯍꯥꯏꯔꯦꯀꯣ? ꯁꯤ ꯅꯠꯇꯦ, ꯄꯄꯥ꯫ ꯍꯥ꯫ ꯕ꯭ꯂꯦꯁꯤꯁꯦ ꯁꯤ ꯂꯤꯞꯁ ꯐꯣꯏꯔꯤ ꯁꯨꯃꯥꯏꯅ ꯍꯥꯏꯌꯣ꯫ ꯄꯄꯥ, ꯕ꯭ꯂꯦꯁꯤꯁꯦ ꯁꯤ ꯂꯤꯞ ꯐꯣꯏꯔꯤ꯫ ꯑꯩꯅ ꯄꯄꯥ ꯍꯪꯉꯅꯤꯗ꯫ ꯅꯪꯅ ꯕ꯭ꯂꯦꯁꯤꯁꯦ ꯂꯤꯞꯁ ꯐꯣꯏꯔꯤ ꯁꯨꯃꯥꯏꯅ ꯑꯃ ꯈꯤꯇꯪ ꯍꯥꯏꯌꯣ꯫ ꯑꯩꯅ ꯄꯄꯥ ꯍꯪꯉꯅꯤꯅ, ꯑꯗꯨꯒ ꯅꯪꯅ ꯕ꯭ꯂꯦꯁꯤꯁꯦ ꯁꯤ ꯂꯤꯞ ꯐꯣꯏꯔꯤ ꯍꯥꯏꯌꯣ꯫ ꯀꯃꯥꯏꯅꯅꯣ ꯍꯩꯇ꯭ꯔꯦꯕ? ꯄꯄꯥꯁꯦ ꯐꯖꯅ ꯇꯥꯛꯑꯣ꯫ ꯕꯤꯒ ꯅꯝꯃꯅꯨ꯫ ꯁꯥꯎꯔꯦ꯫ ꯃꯌꯥꯝ, ꯕ꯭ꯂꯦꯁꯤ ꯁꯤꯗꯩꯁꯤꯗ ꯁꯤ ꯐꯣꯟ ꯃꯨꯊꯠꯀꯦ꯫ ꯍꯋꯥꯏꯗꯣꯟ ꯁꯤꯗꯩ ꯃꯅꯥ ꯍꯦꯛꯏꯀꯣ꯫ ꯑꯁ, ꯑꯁ꯫ ꯁꯤꯁꯦ ꯍꯋꯥꯏ ꯃꯇꯣꯟ ꯃꯜꯂꯤꯅ ꯍꯥꯏꯗꯣꯏꯔꯕ? ꯑꯣ, ꯃꯌꯥꯝ, ꯕ꯭ꯂꯦꯁꯤꯁꯦ ꯍꯋꯥꯏ ꯃꯇꯣꯟ ꯃꯜꯂꯤꯅ ꯁꯨꯃꯥꯏꯅ ꯍꯥꯏꯌꯣ ꯍꯥꯏꯕꯅꯦ꯫ ꯑꯉꯥꯡꯁꯦ ꯍꯦꯛꯇ ꯁꯥꯎꯍꯜꯂꯦꯕ ꯃꯥꯅ꯫ ꯃꯔꯝ ꯃꯣꯛꯄ꯫ ꯃꯌꯥꯝ, ꯕ꯭ꯂꯦꯁꯤꯁꯦ ꯁꯨꯃꯥꯏꯅ ꯍꯋꯥꯏ ꯃꯇꯣꯟ ꯃꯜꯂꯤꯕꯀꯣ꯫ ꯌꯥꯝ ꯍꯩꯌꯦ ꯕ꯭ꯂꯦꯁꯤꯗꯤ, ꯃꯔꯝꯁꯨ ꯈꯨꯃꯣꯛ ꯑꯃ꯫ ꯃꯅꯥꯁꯦ ꯀꯔꯝ ꯀꯔꯝꯕꯅꯣ ꯃꯥꯅ ꯍꯦꯛꯏꯁꯤꯕꯣ? ꯀꯩ ꯃꯆꯨꯅꯣ? ꯍꯥꯏꯌꯣ, ꯍꯥꯏꯌꯣ꯫ ꯒ꯭ꯔꯤꯟ꯫ ꯒ꯭ꯔꯤꯟꯒꯩ ꯍꯦꯛꯏꯅꯦꯕ꯫ ꯌꯦꯜꯂꯣꯗꯤ ꯍꯥꯞꯄ ꯌꯥꯗ꯭ꯔꯣ? ꯌꯥꯗꯦ꯫ ꯌꯥꯗꯦ? ꯆꯥꯕ ꯈꯥꯕꯅꯦ꯫ ꯆꯥꯕ ꯈꯥꯏꯌꯦꯕ꯫ ꯌꯥꯝ ꯈꯪꯉꯝꯃꯦ ꯕ꯭ꯂꯦꯁꯤꯗꯤ꯫ ꯃꯥꯅ ꯍꯦꯟꯅ ꯈꯪꯉꯦ꯫ ꯑꯗꯣ ꯕ꯭ꯂꯦꯁꯤꯗꯤ ꯊꯕꯛ ꯌꯥꯝ ꯐꯩꯀꯣ? ꯐꯕꯅꯦ ꯄꯄꯥ, ꯑꯩ꯫ ꯐꯕ꯭ꯔꯥ? ꯐꯕꯅꯦ ꯑꯩ꯫ ꯑꯣ, ꯕ꯭ꯂꯦꯁꯤꯁꯦ ꯊꯕꯛ ꯌꯥꯝ ꯐꯩꯌꯦ ꯃꯥꯗꯤ꯫ ꯂꯝꯁꯨ ꯈꯔ ꯍꯦꯟꯕ꯭ꯔꯥ? ꯍꯦꯜꯂꯦ ꯀꯩꯅꯣ꯫ ꯀꯔꯤ? ꯍꯦꯜꯂꯦ꯫ ꯍꯦꯜꯂꯦ ꯍꯥꯏꯕ꯭ꯔꯣ, ꯍꯦꯟꯗꯦ ꯍꯥꯏꯕ꯭ꯔꯣ? ꯍꯦꯜꯂꯦ꯫ ꯍꯦꯜꯂꯦ? ꯑꯃ ꯕ꯭ꯂꯦꯁꯤ ꯂꯝ ꯑꯉꯥꯡꯅꯤꯅ ꯍꯥꯏꯌꯣ, ꯑꯉꯥꯡꯅꯤꯅ ꯂꯝꯗꯤ ꯈꯔ ꯍꯦꯜꯂꯦꯅ ꯍꯥꯏꯌꯣ꯫ ꯑꯉꯥꯡꯗꯤ ꯈꯤꯇꯪ ꯌꯥꯝ ꯍꯦꯜꯂꯦ꯫ ꯑꯗꯨ ꯂꯝ ꯍꯦꯜꯂꯗꯤ ꯆꯩ ꯆꯥꯕꯅꯦ, ꯑꯗꯨ ꯅꯪ ꯈꯪꯗ꯭ꯔꯣ? ꯆꯥꯏꯌꯦ, ꯈꯪꯉꯦ꯫ ꯈꯪꯉꯦ, ꯅꯪ ꯆꯩ ꯆꯥꯗ꯭ꯔꯣ? ꯆꯥꯗꯦ꯫ ꯆꯥꯗꯤꯌꯦ? ꯆꯥꯏꯌꯦ꯫ ꯆꯥꯏꯌꯦ꯫ ꯀꯅꯥꯅ ꯐꯨꯔꯨꯕꯗ ꯆꯥꯏꯅꯣ? ꯀꯅꯥ ꯐꯨꯒꯦ? ꯃꯃꯥꯅ, ꯄꯄꯥꯅ꯫ ꯑꯩꯗꯤ ꯅꯪ ꯀꯔꯝ ꯀꯥꯟ ꯐꯨꯕ? ꯐꯨꯁꯨ ꯐꯨꯗꯅ꯫ ꯐꯨꯏꯗꯨꯗꯤ꯫ ꯚꯤꯗꯤꯑꯣꯗ ꯑꯗꯨꯃꯥꯏꯅ ꯍꯥꯏꯒꯅꯨ꯫ ꯃꯃꯥꯅ ꯐꯨꯕꯅꯦ, ꯄꯄꯥꯅꯗꯤ ꯐꯨꯁꯨ ꯐꯨꯗꯦ꯫ ꯃꯃꯥꯅ ꯐꯨꯕ꯭ꯔꯣ, ꯄꯄꯥꯅ ꯐꯨꯕ꯭ꯔꯣ? ꯏꯆꯥꯕꯨ ꯅꯨꯡꯁꯤꯔꯦꯅ ꯐꯨꯔꯣꯏꯗ꯭ꯔꯣ ꯍꯥꯏꯁꯤꯕꯣ? ꯐꯨꯒꯅꯤ ꯑꯩꯗꯤ꯫ ꯅꯨꯡꯁꯤꯕꯩ ꯐꯨꯏꯔꯣ? ꯅꯨꯡꯁꯤꯗ꯭ꯔꯗꯤ ꯍꯟꯅꯕꯨ ꯌꯦꯡꯕꯤꯔꯣꯏ꯫ ꯑꯣꯀꯦ꯫ ꯅꯨꯡꯁꯤꯕꯩꯅꯦ ꯑꯩꯅ ꯐꯨꯔꯤꯁꯦ ꯏꯆꯥꯁꯦ꯫ ꯕ꯭ꯂꯦꯁꯤ, ꯅꯪ ꯌꯥꯅꯤꯡꯕ꯭ꯔꯣ? ꯃꯃꯥꯅ ꯐꯨꯕꯗꯣ ꯐꯨꯍꯟꯅꯤꯡꯕ꯭ꯔꯣ, ꯐꯨꯍꯟꯅꯤꯡꯗꯕ꯭ꯔꯣ? ꯐꯨꯍꯟꯅꯤꯡꯗꯦ꯫ ꯐꯨꯍꯟꯅꯤꯡꯗꯤꯌꯦ? ꯂꯝ ꯍꯦꯜꯂꯗꯤ ꯐꯨꯒꯗꯕꯅꯦ ꯍꯥꯏꯌꯣ꯫ ꯂꯝ ꯍꯦꯜꯂꯗꯤ ꯐꯨꯕ ꯌꯥꯗꯦ꯫ ꯂꯝ ꯍꯦꯜꯂꯁꯨ ꯐꯨꯕ ꯌꯥꯗꯦ꯫ ꯑꯗꯨꯗꯤ ꯃꯃꯥꯅ ꯐꯨꯕꯗꯣ ꯐꯨꯒꯅꯨ ꯍꯥꯏꯔꯣꯗꯅ꯫ ꯃꯃꯥꯅ ꯍꯦꯛ ꯃꯆꯤꯟ, ꯕ꯭ꯂꯦꯁꯤꯅ, ꯃꯃꯥꯅ ꯍꯦꯛ ꯁꯥꯎꯔꯛꯄꯗ ꯇꯨꯃꯤꯟꯅ ꯂꯩꯒꯦ꯫ Very good. ꯇꯨꯃꯤꯟꯅ ꯂꯩꯇ꯭ꯔꯗꯤ ꯆꯩ ꯆꯥꯕ꯭ꯔꯕ? ꯆꯩ ꯆꯥꯏ꯫ ꯆꯩ ꯆꯥꯏꯌꯦ? ꯑꯣꯀꯦ, ꯕ꯭ꯂꯦꯁꯤ ꯌꯥꯝ ꯒ꯭ꯌꯥꯟ ꯇꯥꯍꯧꯔꯦ꯫ ꯃꯌꯥꯝ ꯕ꯭ꯂꯦꯁꯤ ꯒ꯭ꯌꯥꯟ ꯇꯥꯈ꯭ꯔꯦꯀꯣ꯫ ꯁꯦ, ꯍꯣꯔꯦꯟ ꯁꯤ ꯍꯧꯖꯤꯛ ꯐꯖꯅ ꯎꯠꯂꯛꯑꯒꯦ꯫ ꯍꯌꯦꯡꯗꯤ ꯑꯃꯨꯛ ꯁꯨꯃꯥꯏꯅ ꯍꯪꯒꯥꯝ ꯊꯣꯡꯗꯣꯏꯅꯦ꯫ ꯁꯤꯅ ꯍꯋꯥꯏꯇꯣꯟ ꯍꯥꯏꯌꯣ꯫ ꯍꯋꯥꯏꯇꯣꯟ ꯍꯪꯒꯥꯝ ꯆꯞ ꯃꯥꯟꯅꯩꯌꯦ꯫ ꯍꯋꯥꯏꯇꯣꯟ ꯍꯧꯖꯤꯛ ꯀꯥꯡꯁꯣꯏ ꯐꯖꯅ ꯆꯥꯊꯔꯛꯑꯅꯤꯀꯣ꯫ ꯃꯥꯁꯦ ꯑꯩꯅ ꯍꯪꯒꯥꯝꯅꯦ ꯍꯥꯏꯖꯕ ꯀꯩꯒꯤꯅꯣꯗ ꯍꯪꯒꯥꯝꯁꯦ ꯌꯥꯝ ꯄꯥꯝꯕꯒꯤꯅꯦ꯫ ꯍꯋꯥꯏꯇꯣꯟ, ꯁꯤꯅ ꯍꯋꯥꯏꯇꯣꯟ ꯑꯗꯨꯝ ꯍꯥꯏꯌꯣ, ꯍꯪꯒꯥꯝꯒ ꯆꯞ ꯃꯥꯟꯅꯩ ꯍꯥꯎꯕ ꯍꯥꯏꯌꯣ꯫ ꯕꯕꯥ, ꯁꯤ ꯌꯦꯜꯂꯣꯁꯦ ꯍꯥꯞꯄ꯫ ꯑꯗꯨ ꯍꯥꯞꯄ ꯌꯥꯗ꯭ꯔꯦ꯫ ꯁꯤꯗ ꯑꯁꯪꯕ ꯌꯥꯎꯔꯤꯕ ꯌꯦꯡꯉꯨ ꯇꯨ꯫ ꯌꯥꯝ ꯌꯥꯎꯔꯤ꯫ ꯑꯃꯃꯝ ꯁꯨꯃꯥꯏꯅ ꯂꯧꯊꯣꯛ ꯂꯧꯊꯣꯛꯑꯝꯃꯒ꯫ ꯑꯗꯨ ꯑꯩ ꯌꯥꯔꯦ, ꯂꯣꯏꯁꯤꯜꯂꯨꯔꯔꯣꯏ꯫ ꯅꯝꯕ ꯂꯣꯏ ꯌꯥꯔꯕꯣ? ꯅꯝꯃꯛꯈꯣ ꯍꯥꯏꯔꯣ? ꯅꯝꯃꯣ꯫ ꯅꯝꯃꯣ꯫ ꯑꯗꯨꯗꯤ ꯀꯩ ꯀꯩꯅꯣ ꯍꯥꯏꯔꯛꯑꯣ, ꯅꯪ ꯅꯝꯃꯣ ꯑꯩꯗꯤ꯫ ꯀꯩ ꯀꯩꯅꯣꯕ ꯍꯥꯏꯍꯟꯗꯣꯏꯁꯦ ꯅꯪꯅ? ꯚꯤꯗꯤꯑꯣ ꯅꯝꯃꯒ ꯀꯔꯤ ꯍꯥꯏꯗꯣꯏꯅꯣꯕ? ꯃꯌꯥꯝ, ꯑꯩꯁꯦ ꯁꯤ ꯐꯣꯏꯔꯤ꯫ ꯀꯩ ꯐꯣꯏꯅꯣ ꯍꯋꯥꯏꯇꯣꯟ꯫ ꯃꯜꯂꯤ ꯍꯥꯏꯌꯣ꯫ ꯍꯋꯥꯏꯇꯟ ꯃꯜꯂꯤꯅꯤꯀꯣ꯫ ꯃꯌꯥꯝꯗꯤ ꯍꯋꯥꯏꯇꯟ ꯃꯜꯂꯤꯕ꯭ꯔꯣ? ꯑꯩꯈꯣꯏꯁꯨ ꯑꯗꯨꯝ ꯃꯜꯂꯤ꯫ ꯑꯗꯨ ꯀꯩꯗꯧꯗꯣꯏꯅꯣ? ꯍꯋꯥꯏꯁꯦ ꯊꯣꯡꯗꯣꯏꯅꯦ꯫ ꯀꯔꯤ? ꯍꯥꯎꯅ ꯆꯥꯗꯣꯏꯅꯦ꯫ ꯍꯥꯎꯅ ꯆꯥꯗꯣꯏꯅꯦ? ꯀꯔꯤ ꯍꯥꯞꯄ ꯊꯣꯡꯗꯣꯏꯅꯣ? ꯉꯥ ꯍꯥꯞꯄ ꯊꯣꯡꯗꯣꯏꯔꯣ? ꯅꯠꯇꯦ꯫ ꯀꯔꯤ ꯍꯥꯞꯇꯣꯏꯕ? ꯈꯪꯗꯦ꯫ ꯈꯪꯗꯤꯌꯦ꯫ ꯑꯣꯀꯦ꯫